ꯌꯦꯡꯖꯕꯁꯤꯅ ꯄꯦꯜꯂꯛꯇꯔꯦ꯫ ꯈꯟꯖꯕꯁꯤꯅ ꯋꯥꯈꯜ ꯂꯩꯅꯥ ꯑꯣꯏꯔꯦ꯫ ꯅꯪꯒꯤ ꯃꯥꯏꯊꯣꯡ, ꯅꯪꯒꯤ ꯃꯤꯅꯣꯛ ꯈꯨꯗꯤꯡꯅ ꯑꯩꯕꯨ ꯆꯤꯡꯁꯤꯟꯕꯤꯈꯔꯦ꯫ ꯄꯨꯝꯅꯃꯛꯄꯨ ꯏꯍꯥꯟ ꯍꯥꯟꯕꯃꯛꯇꯗ ꯏꯀꯣꯛ ꯅꯣꯟꯅ ꯈꯨꯔꯨꯝꯖꯔꯤ, ꯑꯗꯨꯒ ꯊꯣꯏꯕ ꯅꯤꯂꯤ ꯀꯄꯜꯒꯤ ꯆꯦꯅꯦꯜ ꯇꯔꯥꯝꯅ ꯑꯣꯛꯆꯔꯤ꯫ ꯃꯌꯥꯝ, ꯉꯁꯤꯁꯨ ꯚꯤꯗꯤꯑꯣ ꯑꯃ ꯄꯨꯗꯨꯅ ꯂꯥꯛꯆꯔꯦ꯫ ꯉꯁꯤꯒꯤ ꯚꯤꯗꯤꯑꯣꯁꯦ ꯀꯔꯤ ꯚꯤꯗꯤꯑꯣꯅꯣ ꯍꯥꯏꯕꯗ, ꯃꯌꯥꯝ ꯚꯤꯗꯤꯑꯣꯗꯣ ꯃꯌꯥꯝꯗ ꯎꯠꯆꯔꯝꯒꯦ꯫ ꯏꯁꯄꯤꯁꯦꯜ ꯑꯣꯏꯔꯕ, ꯀꯩ ꯍꯥꯏꯇꯥꯔꯦ, ꯀꯨꯀꯤꯒꯤ ꯂꯤꯗꯔ ꯍꯥꯏꯇꯥꯔꯦ ꯃꯥꯁꯦ꯫ ꯃꯥꯁꯦ ꯂꯤꯗꯔꯅꯤ ꯍꯥꯏꯕꯁꯨ ꯌꯥꯔꯦ꯫ ꯀꯩꯒꯤꯅꯣ ꯍꯥꯏꯗꯤ ꯃꯥꯅ ꯍꯥꯏꯗꯣꯔꯤꯕ ꯋꯥꯉꯥꯡ ꯁꯉꯥꯡꯒꯤ ꯃꯇꯨꯡ ꯏꯟꯅ ꯃꯥꯁꯦ ꯂꯤꯗꯔꯅꯤ ꯍꯥꯏꯕꯗꯣ ꯇꯥꯔꯦꯕꯀꯣ꯫ ꯑꯩꯅ ꯑꯍꯥꯟꯕꯒꯤ ꯉꯔꯥꯡ ꯊꯥꯡꯒꯠꯈꯤꯕ ꯚꯤꯗꯤꯑꯣꯗꯨꯗꯁꯨ ꯑꯗꯨ ꯅꯨꯄꯤꯗꯨꯒꯤ ꯚꯤꯗꯤꯑꯣꯅꯦ꯫ ꯑꯗꯣ ꯃꯥꯅ ꯑꯗꯨꯒ ꯍꯥꯏꯈꯤꯕ ꯋꯥꯍꯩ ꯃꯌꯥꯝꯗꯣ ꯑꯗꯨꯅ ꯇꯥꯛꯑꯝꯕꯅ ꯃꯥꯁꯦ, ꯀꯩ ꯍꯥꯏꯇꯥꯔꯦ, ꯃꯥꯅ ꯎꯔꯨꯔꯨ ꯂꯩꯔꯤꯉꯩ ꯌꯥꯕ, ꯃꯈꯣꯏꯒꯤ ꯀꯨꯀꯤ ꯃꯆꯥꯁꯤꯡꯁꯦꯀꯣ, ꯖꯦꯁꯤꯀꯥꯅ ꯎꯔꯨꯔꯨ ꯂꯩꯔꯁꯨ ꯌꯥꯕ, ꯀꯩ ꯍꯥꯏꯇꯥꯔꯦꯀꯣ, ꯑꯗꯨꯅꯦꯕ ꯍꯥꯏꯇꯥꯔꯦꯕꯀꯣ, ꯃꯥꯅ ꯂꯩꯔꯤꯉꯩ ꯌꯥꯕ꯫ ꯑꯗꯨꯒꯤ ꯃꯇꯥꯡꯗ ꯑꯣꯏꯖꯕ ꯚꯤꯗꯤꯑꯣ ꯈꯔ ꯄꯨꯊꯣꯛꯆꯔꯝꯒꯦ ꯍꯥꯏꯅ ꯃꯌꯥꯝꯗ ꯁꯤꯌꯔ ꯇꯧꯖꯔꯛꯄꯅꯤ꯫ ꯑꯗꯨ ꯃꯌꯥꯝ ꯚꯤꯗꯤꯑꯣꯁꯦ ꯃꯇꯦꯛ ꯑꯃ ꯑꯗꯨꯝ ꯌꯦꯡꯃꯤꯟꯅꯁꯤ꯫ ꯃꯌꯥꯝꯗꯁꯨ ꯀꯔꯤ ꯐꯥꯎꯕꯤꯕꯒꯦ, ꯃꯥꯅ ꯉꯥꯡꯉꯛꯏꯕ ꯃꯌꯥꯝꯁꯦ ꯃꯆꯤꯟ ꯊꯤꯕ ꯉꯥꯛꯇ ꯍꯥꯏꯇꯥꯔꯦꯀꯣ꯫ ꯌꯦꯡꯃꯤꯟꯅꯔꯁꯤ꯫ ꯔꯣꯃꯤꯇꯥ ꯀꯧꯕ, ꯔꯣꯃꯤꯇꯥ ꯃꯉꯥꯡ ꯀꯧꯕ ꯅꯨꯄꯤ ꯑꯃꯁꯤꯅ ꯍꯥꯏꯔꯤꯌꯦ, ꯀꯨꯀꯤ ꯚꯣꯂꯨꯟꯇꯤꯌꯔꯁꯤꯡꯅ ꯐ꯭ꯂꯣꯔꯦꯟꯁꯒ ꯑꯣꯂꯤꯚꯤꯌꯥꯗꯣ ꯔꯦꯞ ꯇꯧꯕꯤꯗꯅ ꯇꯝꯊꯤꯅ ꯍꯥꯠꯄꯤꯔꯝꯃꯤ꯫ ꯔꯣꯃꯤꯇꯥ ꯃꯉꯥꯡ, ꯅꯪꯕꯨ ꯀꯌꯥꯝ ꯀꯨꯏꯅ ꯑꯣꯏꯗ ꯄꯥꯗꯕ ꯉꯥꯡꯉꯒ ꯅꯄꯨꯟꯁꯤꯁꯦ ꯂꯦꯟꯒꯦ ꯍꯥꯏꯔꯤꯔꯣ? ꯑꯣꯏꯗ ꯄꯥꯗꯕ ꯀꯌꯥ ꯍꯥꯏꯔꯒ, ꯑꯣꯏꯗ ꯄꯥꯗꯕ ꯁꯦꯝꯖꯤꯟ ꯁꯥꯖꯤꯟꯕ ꯇꯧꯔꯒ ꯅꯪ ꯅꯄꯨꯟꯁꯤꯗꯣ ꯀꯌꯥꯃꯨꯛ ꯂꯦꯟꯒꯦ ꯍꯥꯏꯔꯤꯅꯣꯕ? ꯚꯤꯗꯤꯑꯣ ꯅꯝꯃꯁꯨꯅꯦ, ꯅꯪ ꯑꯆꯨꯝꯕ ꯃꯆꯦꯠ ꯑꯃꯇꯪ, ꯍꯪꯒꯥꯝ ꯃꯔꯨꯒꯤ ꯃꯆꯦꯠ ꯑꯃꯇꯪ ꯑꯣꯏꯔꯁꯨꯅꯦ, ꯑꯁꯦꯡꯕ ꯑꯆꯨꯝꯕꯗꯣ ꯈꯤꯇꯪ ꯉꯥꯡꯉ ꯚꯤꯗꯤꯑꯣꯁꯤ ꯇꯧꯕꯤꯔꯝꯃꯣꯕ꯫ ꯅꯪꯒꯤ ꯚꯤꯗꯤꯑꯣꯁꯤꯡꯁꯦ ꯑꯣꯏꯗ ꯄꯥꯗꯕ ꯉꯥꯛꯇꯅ ꯂꯣꯏꯔꯦꯕ꯫ ꯅꯪꯒꯤ ꯑꯣꯏꯗ ꯄꯥ ꯃꯌꯥꯝꯗꯣ ꯑꯩꯈꯣꯏꯁꯦ ꯈꯥꯔꯦ, ꯑꯣꯔꯦ, ꯈꯪꯕ꯭ꯔꯥ? ꯑꯩꯈꯣꯏꯁꯦ ꯅꯪꯒꯤ ꯑꯣꯏꯗ ꯄꯥꯗꯕ ꯃꯌꯥꯝꯗꯅꯦ ꯅꯥꯀꯣꯡꯁꯦ ꯏ ꯇꯥꯗꯣꯔꯦꯕ꯫ ꯍꯥꯏꯔꯤꯌꯦ꯫ ꯀꯨꯀꯤ ꯚꯣꯂꯨꯟꯇꯤꯌꯔꯁꯤꯡꯅ ꯑꯣꯂꯤꯕꯤꯌꯥꯒ ꯑꯗꯨꯗꯣ, ꯂꯣꯔꯦꯟꯁꯇꯣ ꯔꯦꯞ ꯇꯧꯕꯤꯔꯝꯗꯅ ꯇꯝꯊꯤꯅ ꯍꯥꯠꯄꯤꯔꯝꯈꯤ꯫ ꯅꯠꯇꯦ꯫ ꯚꯤꯗꯤꯑꯣꯗꯨ ꯎꯕꯤꯔꯦꯗꯅ ꯃꯌꯥꯝ꯫ ꯏꯆꯦ ꯔꯣꯃꯤꯇꯥ ꯃꯉꯥꯡꯒꯤ ꯃꯊꯛꯇ ꯍꯥꯏꯔꯛꯄ ꯋꯥꯍꯩ ꯉꯥꯛꯇꯅꯦ꯫ ꯑꯗꯣ ꯑꯩꯈꯣꯏꯗꯤ ꯃꯩꯇꯩ ꯃꯁꯦꯟꯅꯤꯅ ꯑꯃꯠꯇ ꯑꯣꯏꯅ ꯑꯋꯥꯏ ꯑꯈꯨꯝ ꯇꯧꯅꯕ ꯇꯥꯕꯅꯦ꯫ ꯑꯗꯣ ꯍꯥꯏꯗꯤ ꯏꯆꯦꯗꯨꯒꯤ ꯃꯊꯛꯇ ꯆꯤꯟ ꯊꯤ, ꯏꯆꯦꯗꯣ ꯃꯆꯤꯟ ꯊꯤ, ꯑꯗꯨ ꯇꯧꯋꯦ, ꯑꯗꯥ ꯇꯧꯋꯦ ꯍꯥꯏꯅ ꯑꯗꯨꯃꯥꯏꯅ ꯕ꯭ꯂꯦꯝ ꯇꯧꯔꯕꯅꯤꯅ ꯑꯩꯈꯣꯏꯗꯤ ꯈꯨꯝꯃꯛꯄ ꯇꯥꯕ, ꯃꯆꯥ ꯂꯩꯔꯤꯕ ꯑꯩꯈꯣꯏꯗꯤꯀꯣ꯫ ꯃꯅꯥꯎ ꯉꯥꯛꯇꯅꯤ ꯑꯩꯈꯣꯏꯗꯤ ꯏꯆꯦꯗꯨꯒꯤ, ꯑꯗꯨꯅ ꯑꯩꯈꯣꯏꯁꯨ ꯈꯨꯝꯃꯛ ꯇꯥꯕꯅꯦ꯫ ꯍꯥꯏꯗꯤ ꯅꯪꯅ ꯉꯥꯡꯉꯛꯏꯕ ꯃꯌꯥꯝꯗꯣ, ꯖꯦꯁꯤꯀꯥ ꯏꯕꯦꯝꯃ, ꯅꯪꯅ ꯉꯥꯡꯉꯛꯏꯕ ꯃꯌꯥꯝꯗꯣ ꯆꯤꯟ ꯊꯤꯕ ꯉꯥꯛꯇꯅꯤ ꯍꯥꯏꯕꯁꯦ꯫ ꯅꯣꯏꯁꯦ ꯀꯩ ꯍꯥꯏꯇꯥꯔꯦ? ꯔꯣꯃꯤꯇꯥ ꯃꯉꯥꯡꯅ ꯉꯥꯡꯉꯤꯕꯁꯤꯡꯗꯣ ꯆꯤꯟ ꯊꯤꯕ ꯉꯥꯛꯇꯅꯦꯅ ꯍꯥꯏꯔꯤꯗꯨꯕꯨ ꯑꯩꯈꯣꯏꯁꯦ ꯃꯤꯠ ꯄꯥꯟꯗ꯭ꯔꯣ, ꯅꯥ ꯄꯥꯟꯗ꯭ꯔꯣ, ꯈꯨꯠ ꯁꯥ ꯄꯥꯟꯗ꯭ꯔꯣ? ꯅꯈꯣꯏꯅ ꯃꯤꯠ ꯄꯥꯜꯂꯦꯅ ꯎꯔꯤꯗꯣ, ꯅꯈꯣꯏꯅ ꯆꯤꯟ ꯄꯥꯜꯂꯦꯅ ꯄꯪꯉꯥꯡ ꯉꯥꯡꯉꯤꯗꯣ, ꯑꯗꯨꯃꯥꯏꯅ ꯑꯩꯈꯣꯏꯁꯨ ꯉꯥꯡꯕ ꯍꯩꯌꯦ ꯂꯣꯏꯅ꯫ ꯀꯣ, ꯍꯥꯏꯗꯤ ꯆꯤꯟ ꯄꯥꯜꯂꯦ ꯍꯥꯏꯅꯕꯨ ꯆꯤꯟ ꯄꯪꯊꯤ ꯊꯤꯔꯒ ꯌꯥꯕꯁꯦ ꯅꯣꯏ ꯈꯛꯇ ꯑꯣꯏꯔꯝꯒꯅꯤ, ꯑꯩꯈꯣꯏ ꯃꯩꯇꯩꯗ ꯂꯩꯇꯦꯕ ꯑꯗꯨꯗꯣ꯫ ꯑꯩꯈꯣꯏ ꯃꯩꯇꯩ ꯃꯆꯤꯟ ꯊꯤꯕꯗꯣ ꯍꯩꯖꯗꯦꯕ꯫ ꯀꯩꯅꯣ ꯍꯥꯏꯗꯤ ꯅꯣꯏꯗꯤꯅꯦ, ꯀꯩ ꯍꯥꯏꯇꯥꯔꯦ, ꯅꯣꯏꯗꯤ ꯁꯥ ꯁꯟꯅꯤꯅꯅꯦꯀꯣ, ꯁꯟꯁꯨ ꯅꯠꯇꯦ, ꯅꯣꯏꯁꯦ ꯁꯥꯅꯤ, ꯂꯝꯁꯥ, ꯂꯝꯒꯤ ꯁꯥ ꯑꯣꯏꯕꯗꯨꯅꯅꯦ, ꯑꯎ ꯑꯎ ꯑꯣꯟꯁꯤꯟꯗꯅ ꯆꯤꯛꯄ, ꯑꯎ ꯑꯎ ꯑꯣꯟꯁꯤꯟꯗꯅ ꯈꯣꯠꯄ, ꯑꯗꯨ ꯉꯥꯏꯔꯦ ꯅꯣꯏꯅ ꯇꯧꯔꯤꯁꯦꯀꯣ꯫ ꯍꯥꯏꯗꯤ ꯅꯣꯏꯁꯦ ꯑꯩꯈꯣꯏꯒ ꯑꯃꯨꯛ ꯈꯠꯅꯕ, ꯍꯥꯏꯗꯤ ꯃꯩꯇꯩꯒ ꯑꯃꯨꯛ ꯑꯣꯟꯁꯤꯟꯅꯅ ꯆꯤꯛꯅꯕ ꯇꯜꯂꯛꯇꯗꯅ, ꯅꯥꯒꯥꯒꯤ ꯏꯆꯤꯟ ꯏꯅꯥꯎꯗ ꯑꯃꯨꯛ ꯆꯣꯡꯁꯤꯟꯗꯅ ꯆꯤꯛꯎꯔꯦ, ꯍꯥ? ꯀꯣ? ꯑꯃꯗ ꯑꯃꯨꯛ ꯄꯥꯡꯒꯟꯗ ꯑꯃꯨꯛ ꯑꯣꯟꯁꯤꯟꯅ ꯆꯤꯛꯎꯔꯦ꯫ ꯅꯣꯏꯅ ꯄꯥꯝꯃꯤꯁꯦ ꯀꯔꯤꯅꯣ ꯍꯥꯏꯕꯅꯤꯗ ꯑꯩꯅ ꯍꯥꯏꯖꯅꯤꯡꯕꯗꯤ꯫ ꯑꯎ ꯑꯎ ꯑꯣꯟꯁꯤꯟꯅ ꯆꯤꯛꯏꯕꯁꯤꯕꯨ ꯅꯣꯏꯕꯨ ꯇꯟꯕ꯭ꯔꯥ ꯍꯥꯏꯕꯅꯦ? ꯅꯠꯇꯦ, ꯑꯎ ꯑꯎ ꯑꯣꯟꯁꯤꯟꯅ ꯆꯤꯛꯑꯒ ꯅꯊꯤꯕꯣꯡꯗꯣ ꯊꯟꯕ꯭ꯔꯥ ꯍꯥꯏꯕ? ꯈꯪꯕ꯭ꯔꯥ ꯈꯪꯗ꯭ꯔꯥ ꯄꯪꯉꯥꯡ ꯉꯥꯡꯉꯤ꯫ ꯅꯪꯗꯤ ꯈꯪꯈ꯭ꯔꯦꯅꯦ ꯏꯕꯦꯝꯃ, ꯈꯪꯕꯗꯨꯅ ꯑꯣꯏꯔ ꯃꯥꯜꯂꯦ ꯅꯪꯗꯤ꯫ ꯍꯥ? ꯅꯪꯗꯤ ꯀꯔꯤꯒꯤ ꯄꯪꯉꯥꯡ ꯉꯥꯡꯉꯤꯒꯦ? ꯑꯈꯪꯕꯤ ꯏꯕꯦꯝꯃ꯫ ꯃꯌꯥꯝ, ꯑꯩꯅ ꯍꯥꯏꯁꯦ ꯆꯨꯝꯃꯤ ꯆꯨꯝꯗꯦ ꯌꯦꯡꯉꯨ꯫ ꯃꯥ ꯃꯁꯥꯃꯛꯁꯦ ꯃꯩꯇꯩ ꯑꯩꯈꯣꯏꯒꯤ ꯐꯤꯖꯣꯜ ꯁꯦꯠꯂꯒ ꯁꯦ ꯆꯥꯛꯀꯧꯕꯒ ꯆꯠꯂꯝꯃꯤꯃꯦ꯫ ꯁꯦ ꯀꯣꯛꯇ ꯐꯤ ꯍꯥꯞꯄꯤ, ꯏꯇꯩ ꯎꯔꯒ ꯀꯣꯛꯊꯛꯇ ꯐꯤꯅ ꯍꯥꯞꯄꯗꯣ, ꯏꯇꯩꯒꯤ ꯔꯦꯁꯄꯦꯛ ꯇꯧꯕ ꯀꯥꯏꯗ ꯃꯁꯥꯃꯛꯁꯨ ꯇꯧꯔꯝꯃꯤꯕꯅꯤ꯫ ꯑꯗꯨꯒ ꯃꯊꯤꯕꯣꯡ ꯈꯥꯏꯕꯣꯛ ꯊꯜꯂꯀꯥꯟꯗ ꯃꯥꯅ, ꯏꯁ, ꯅꯠꯇꯦ, ꯑꯩꯅ ꯍꯥꯏꯕꯗꯤ, ꯌꯥꯝ ꯉꯥꯡꯅꯤꯡꯗꯦ ꯃꯥꯁꯦ, ꯌꯥꯝ ꯇꯨꯀꯠꯆꯩꯌꯦ꯫ ꯀꯩꯅꯣꯅꯦ? ꯃꯁꯥꯅ ꯃꯁꯥ ꯀꯅꯥꯅꯣ ꯍꯥꯏꯕ ꯎꯕ ꯉꯝꯗꯕ ꯃꯤꯁꯤꯗꯤ ꯍꯤꯡꯉꯨꯕꯒꯤ ꯀꯩ ꯀꯥꯟꯅꯒꯦꯕ? ꯑꯩꯗꯤ ꯅꯍꯥꯟꯉꯩ ꯁꯤꯈ꯭ꯔ ꯃꯥꯜꯂꯦ ꯍꯥꯏꯅ ꯈꯟꯖꯔꯨꯕꯅꯤꯅꯦ꯫ ꯖꯦꯁꯤꯀꯥꯁꯦ ꯁꯤꯈ꯭ꯔ ꯃꯥꯜꯂꯦ꯫ ꯑꯩꯈꯣꯏ ꯑꯗꯨꯝ ꯉꯥꯡꯅꯔꯝꯃꯤꯕꯅꯤ, "ꯖꯦꯁꯤꯀꯥꯗꯣ ꯊꯣꯛꯂꯛꯈꯤꯗ꯭ꯔꯦ, ꯁꯤꯈ꯭ꯔ ꯃꯥꯜꯂꯦ, ꯅꯠꯇ꯭ꯔꯒꯅ ꯀꯤꯅ ꯂꯣꯠꯈ꯭ꯔ ꯖꯥꯠꯂꯣ" ꯀꯥꯏꯅꯒ, ꯍꯥ? ꯑꯗꯣ ꯃꯥꯗꯤ ꯀꯤꯕ ꯅꯠꯂꯝꯗ꯭ꯔꯦ꯫ ꯑꯗꯣ ꯃꯥꯁꯦ, ꯖꯦꯁꯤꯀꯥ ꯍꯥꯏꯕ ꯅꯨꯄꯤꯁꯦ, ꯖꯦꯁꯤꯕꯤꯁꯦ, ꯖꯦꯁꯤꯀꯥꯁꯨ ꯅꯠꯇꯦ ꯅꯃꯤꯡꯗꯨꯒ꯫ ꯂꯣꯔꯦꯟꯁꯒ ꯑꯣꯂꯤꯕꯤꯌꯥꯗꯣ ꯅꯣꯏꯒꯤ ꯅꯃꯥ ꯀꯁꯨꯕꯤ ꯃꯩꯊꯨ ꯄꯥꯏꯕꯤꯁꯤꯡꯗꯣ, ꯈꯪꯕ꯭ꯔꯥ? ꯑꯣꯛꯇꯕꯤ ꯅꯃꯥ ꯀꯔꯝꯕꯅꯣ ꯄꯣꯛꯑꯝꯕꯅꯣꯕ? ꯑꯣꯛꯇꯕꯤ ꯅꯪꯒꯤ, ꯅꯣꯏꯒꯤ ꯑꯣꯛꯇꯕꯤ ꯀꯔꯝꯕꯅ ꯄꯣꯛꯑꯝꯕ ꯅꯣꯏꯒꯤ ꯑꯣꯂꯤꯕꯤꯌꯥ ꯅꯨꯄꯤ ꯑꯃ ꯑꯣꯏꯔꯒ ꯂꯣꯟꯆꯣꯞ ꯑꯀꯥꯝꯕꯦꯟ ꯉꯥꯡꯉꯤꯗꯣ ꯅꯃꯥꯏꯗꯣ ꯅꯊꯨꯟꯗ ꯄꯥꯟꯕ꯭ꯔꯣ, ꯍꯥ? ꯑꯩ ꯌꯨꯝ ꯄꯥꯜꯂꯨꯔꯦ ꯍꯥꯏꯕꯒꯤ ꯅꯋꯥꯗꯣ ꯅꯥꯏꯊꯣꯛ ꯂꯣꯏꯔꯒ, ꯑꯗꯨꯒ ꯅꯆꯤꯟ ꯊꯤꯕꯗ ꯁꯣꯁꯦꯜ ꯃꯦꯗꯤꯌꯥ, ꯅꯌꯨꯝꯗ ꯄꯪꯊꯤ ꯊꯤꯕꯗꯣ ꯊꯤꯖꯧꯋꯣ꯫ ꯁꯣꯁꯦꯜ ꯃꯦꯗꯤꯌꯥ ꯊꯣꯛꯂ ꯅꯆꯤꯟ ꯄꯪꯊꯤꯗ ꯊꯤꯗꯣ, ꯑꯀꯥꯝꯄꯦꯠ ꯄꯪꯉꯥꯡꯗ ꯉꯥꯡꯉꯤꯗꯣ ꯅꯁꯥ ꯅꯁꯥ ꯏꯀꯥꯏꯗꯕ꯭ꯔꯥ ꯍꯥꯏꯕꯅꯤ꯫ ꯍꯣꯏꯅꯦ, ꯀꯔꯤꯗꯤ ꯏꯀꯥꯏ ꯈꯪꯉꯦ ꯍꯥꯏꯒꯦ? ꯅꯣꯏꯅ ꯏꯀꯥꯏꯕꯒꯤ ꯕꯪꯁꯗ ꯅꯣꯏꯗ ꯍꯥꯄꯛꯇ꯭ꯔꯦ, ꯂꯥꯏꯅ ꯁꯦꯝꯕꯗ ꯅꯣꯏꯗ ꯍꯥꯄꯛꯇ꯭ꯔꯦꯕ꯫ ꯏꯀꯥꯏꯕ ꯍꯥꯏꯕꯁꯦ, ꯏꯀꯥꯏꯕꯒꯤ ꯁꯔꯨꯛꯁꯦ ꯅꯣꯏꯗ ꯍꯥꯄꯛꯇ꯭ꯔꯕ ꯀꯣ꯫ ꯑꯗꯨꯅ ꯀꯩ ꯍꯥꯏꯇꯥꯔꯦ ꯃꯌꯥꯝ, ꯃꯤꯑꯣꯏꯕꯅ ꯏꯀꯥꯏ ꯈꯪꯉꯔꯣꯏ ꯍꯥꯏꯅ ꯈꯪꯗ꯭ꯔꯕ, ꯑꯗꯨꯗꯤ ꯀꯔꯤ ꯍꯤꯗꯥꯛ ꯊꯥꯁꯤꯒꯦꯅ ꯍꯥꯏꯗꯣ, ꯍꯤꯗꯥꯛꯁꯦ ꯃꯉꯣꯟꯗ ꯄꯪꯊꯥꯗ ꯊꯥꯔꯕ ꯍꯤꯗꯥꯛꯁꯦꯀꯣ꯫ ꯑꯗꯣ ꯍꯤꯗꯥꯛ ꯄꯨꯝꯅꯃꯛ ꯊꯥꯅ ꯌꯦꯡꯉꯕ꯫ ꯑꯗꯣ ꯁꯤꯅꯦꯕ, ꯖꯦꯁꯤꯀꯥꯁꯦ ꯍꯤꯗꯥꯛ ꯄꯨꯝꯅꯃꯛ ꯊꯥ ꯌꯦꯡꯉꯕꯅꯦꯕꯀꯣ꯫ ꯑꯗꯣ ꯃꯥꯁꯦ ꯑꯗꯨ ꯍꯤꯗꯥꯛꯁꯤꯡꯗ ꯃꯉꯣꯟꯗ ꯚꯦꯂꯨ ꯂꯩꯇ꯭ꯔꯦꯕ꯫ ꯗꯤꯐꯤꯠ ꯆꯥꯔꯛꯑꯦꯕ ꯍꯤꯗꯥꯛꯁꯤꯡꯁꯦ, ꯃꯉꯣꯟꯗ ꯊꯥꯔ ꯍꯤꯗꯥꯛꯁꯤꯡꯁꯦ ꯗꯤꯐꯤꯠ ꯆꯥꯔꯦꯕꯀꯣ꯫ ꯑꯗꯣ ꯍꯥꯏꯗꯤ, ꯑꯗꯨꯗꯤ ꯀꯔꯤ ꯍꯤꯗꯥꯛ ꯊꯥꯁꯤꯒꯦ ꯃꯌꯥꯝ? ꯑꯝꯇ ꯍꯥꯏꯕꯤꯔꯣꯕ, ꯀꯔꯤ ꯍꯤꯗꯥꯛ ꯊꯥꯁꯤꯒꯦ? ꯃꯉꯣꯟꯗ ꯍꯤꯗꯥꯛꯁꯦ ꯊꯥꯅꯤꯡꯉꯥꯏꯗꯤ ꯂꯩꯇ꯭ꯔꯦ, ꯑꯩꯅ ꯊꯤꯒꯠꯆꯕꯗꯗꯤ ꯍꯤꯗꯥꯛꯁꯦ ꯂꯩꯇ꯭ꯔꯦ ꯃꯉꯣꯟꯗ ꯊꯥꯅꯕꯒꯤ꯫ ꯑꯗꯨꯅ ꯌꯥꯝꯅ ꯇꯨꯀꯠꯆꯩꯌꯦ꯫ ꯍꯥꯏꯗꯤ ꯅꯪ ꯍꯥꯏꯔꯨꯔꯒ ꯃꯤꯉꯣꯟꯗꯗꯤ ꯅꯪ ꯅꯁꯥ ꯅꯨꯄꯤ ꯑꯣꯏꯔꯒ ꯅꯨꯄꯤ ꯑꯃꯗ ꯀꯁꯨꯕꯤ ꯍꯥꯏꯕꯗꯨꯗꯤ ꯍꯦꯟꯃꯟꯗ꯭ꯔꯣ? ꯅꯪ ꯅꯁꯥꯅꯤꯅꯦ ꯑꯣꯏꯔꯤꯗꯣ, ꯑꯗꯨꯗꯣ ꯈꯪꯕ꯭ꯔꯥ? ꯑꯗꯨ ꯅꯁꯥꯃꯛꯅꯤ ꯅꯪ ꯑꯣꯏꯔꯤꯗꯣ꯫ ꯑꯗꯣ ꯅꯪ ꯑꯣꯏꯔꯨꯔꯒ ꯍꯜꯂꯛꯏꯕ꯫ ꯑꯩꯅ ꯌꯥꯝꯅ ꯌꯦꯡꯅꯤꯡꯗꯦꯌꯦ, ꯅꯪꯅ ꯉꯥꯡꯉꯛꯄ ꯆꯩꯔꯛꯄ ꯃꯌꯥꯝꯗꯣ ꯑꯩꯈꯣꯏ ꯌꯦꯡꯅꯤꯡꯗꯦ, ꯇꯥꯅꯤꯡꯗꯦꯕꯀꯣ꯫ ꯑꯗꯨꯅ ꯀꯃꯥꯏꯅ ꯁꯤꯒꯤ ꯅꯨꯄꯤꯁꯤꯒ ꯑꯩꯈꯣꯏ ꯃꯥꯟꯅꯔꯣꯏꯗꯣꯔꯤꯅꯣ? ꯍꯥ? ꯅꯪꯗꯤꯅꯦ, ꯀꯩꯅꯣꯗꯣ, ꯊꯕꯤ ꯃꯔꯨꯗꯣ, ꯊꯕꯤ ꯃꯔꯨꯗꯨꯒꯤ ꯊꯕꯤ ꯑꯣꯏꯒꯗꯕꯅꯤ꯫ ꯀꯣ, ꯊꯕꯤ ꯃꯔꯨꯗꯨꯒꯤꯅꯦ ꯊꯕꯤ ꯑꯣꯏꯒꯗꯕꯅꯤ ꯅꯪꯗꯤ꯫ ꯉꯁꯥꯏꯒꯤ ꯅꯪꯗꯤ ꯃꯈꯣꯏꯁꯤꯗꯤ ꯅꯪꯒꯤ ꯀꯠꯄꯨꯇꯂꯤ ꯍꯥꯏꯇꯥꯔꯦꯕ, ꯈꯨꯗꯨꯝ ꯍꯦꯛ ꯎꯔꯨ ꯂꯩꯕ ꯌꯥꯏꯌꯦꯕ ꯀꯣ꯫ ꯍꯥ? ꯑꯁ, ꯑꯩꯈꯣꯏ ꯁꯔꯦꯟꯗꯔ ꯁꯨꯡꯇꯧ ꯇꯧꯔꯣꯏ, ꯑꯩꯈꯣꯏꯒꯤ ꯐꯪꯐꯝ ꯊꯣꯛꯄ ꯐꯪꯗ꯭ꯔꯤꯉꯩꯒꯤ꯫ ꯍꯥ? ꯅꯣꯏꯁꯦ ꯀꯗꯥꯏꯗꯒꯤ ꯂꯥꯛꯏꯅꯣ? ꯀꯗꯥꯏꯗꯒꯤ ꯆꯪꯉꯛꯏꯅꯣ? ꯅꯣꯏꯒꯤ ꯍꯧꯔꯛꯐꯝ ꯀꯗꯥꯏꯗꯩꯅꯣ ꯃꯁꯛ ꯈꯪꯗꯕ, ꯅꯁꯥꯒꯤ ꯍꯧꯔꯛꯐꯝ ꯃꯁꯛ ꯈꯪꯗꯕ, ꯅꯁꯥꯒꯤ ꯄꯣꯛꯅꯐꯝ ꯂꯝꯗꯝ ꯈꯪꯗꯕ ꯁꯥ ꯅꯣꯏꯕꯨꯅꯦ, ꯅꯁꯥꯅ ꯅꯁꯥꯒꯤ ꯂꯝꯗꯝ ꯈꯪꯗ꯭ꯔꯤꯗꯣ ꯀꯔꯤꯒꯤꯅꯣ? ꯍꯥ? ꯑꯃꯗ ꯑꯃꯨꯛ ꯆꯪꯉꯒ ꯑꯩꯒꯤ ꯂꯩꯐꯝ ꯄꯤꯌꯨ, ꯑꯃꯗ ꯑꯃꯨꯛ ꯆꯠꯂꯒ ꯑꯩꯒꯤ ꯂꯩꯐꯝ ꯄꯤꯌꯨ, ꯆꯒꯠ ꯆꯒꯠ꯫ ꯇꯟꯗ꯭ꯔꯣ? ꯅꯠꯇꯦ, ꯄꯤꯔꯣꯏ, ꯉꯝꯃꯣꯏ, ꯅꯣꯏꯁꯦ ꯂꯩꯕ ꯌꯥꯔꯣꯏ ꯍꯥꯏꯅ ꯍꯥꯏꯔ ꯃꯇꯝꯗ ꯅꯣꯏꯅ ꯁꯤꯗꯩꯁꯤꯗ ꯂꯥꯟ ꯍꯧꯗꯅ, ꯍꯥꯏꯗꯤ ꯃꯤ ꯈꯨꯗꯤꯡꯒꯤ ꯈꯠꯅꯕ ꯍꯧꯔꯤꯁꯦ ꯀꯔꯤꯒꯤꯅꯣ? ꯃꯩꯇꯩ ꯃꯁꯦꯟ ꯈꯛꯇ ꯂꯥꯟ ꯍꯧꯕꯗꯤ ꯅꯠꯇꯗꯅ ꯅꯣꯏꯅ ꯑꯐꯪ ꯑꯐꯪ ꯖꯥꯇꯤ ꯄꯨꯝꯅꯃꯛ ꯆꯣꯡꯁꯤꯟ ꯆꯣꯡꯁꯤꯟꯗꯨꯅ ꯆꯤꯛꯏꯁꯤꯕꯨ ꯅꯣꯏꯁꯦ ꯁꯥ ꯁꯟꯅ ꯑꯣꯜꯂꯛꯄ ꯍꯥꯏꯗꯣ ꯅꯣꯏꯅꯤꯅꯦ꯫ ꯉꯁꯥꯏ ꯁꯥꯅꯤꯅꯦ, ꯆꯨꯝꯗ꯭ꯔꯥ ꯃꯌꯥꯝ? ꯁꯥꯅꯦꯕ ꯃꯣꯏꯁꯦ, ꯁꯥ ꯃꯈꯜ, ꯂꯝ ꯁꯥ ꯍꯥꯏꯕꯗꯣ ꯃꯣꯏꯁꯤꯅꯦꯕꯀꯣ꯫ ꯃꯍꯤꯛ ꯍꯥꯏꯗꯤ ꯏꯁꯥꯗ ꯅꯞꯈ꯭ꯔꯒ ꯍꯥꯀꯠꯆꯕ ꯑꯗꯨꯅꯦꯕꯀꯣ꯫ ꯃꯣꯏꯁꯦ ꯊꯦꯡꯅꯧꯔꯗꯤ ꯍꯥꯀꯠꯆꯕꯅ ꯃꯔꯦꯡ ꯃꯔꯦꯡ ꯆꯠꯀꯅꯦꯕ ꯁꯦ ꯀꯣ꯫ ꯈꯨꯖꯤꯂꯤ ꯍꯥꯏꯇꯥꯔꯦ, ꯍꯤꯟꯗꯤꯗ ꯍꯥꯏꯔꯒ ꯈꯨꯖꯤꯂꯤ, ꯈꯨꯖꯤꯂꯤ ꯑꯣꯏꯅꯦꯕ꯫ CB, JCB ꯀꯧ, JCB, JKB ꯍꯥꯏꯅ ꯀꯧꯔꯣ꯫ ꯑꯗꯨꯅ ꯐꯖꯅꯤ, ꯌꯥꯝ ꯇꯣꯞ ꯇꯣꯞꯄꯦ ꯅꯪꯒꯤ ꯃꯃꯤꯡꯗꯣ꯫ ꯖꯦꯁꯤꯀꯥꯗꯩ JCB ꯍꯥꯏꯅ ꯑꯣꯟꯊꯣꯛꯑꯗꯤ ꯇꯣꯞ ꯇꯣꯞꯄꯦ, ꯅꯥꯏꯁ ꯅꯦꯝ ꯍꯥꯏꯇꯥꯔꯦꯀꯣ꯫ ꯑꯗꯣ ꯀꯩ ꯍꯥꯏꯇꯥꯔꯦ, ꯅꯈꯣꯏꯅ ꯇꯧꯔꯝꯃꯤꯕ ꯃꯌꯥꯝꯗꯣ ꯃꯌꯥꯝ ꯎꯍꯧꯗꯕ ꯅꯠꯇꯦ ꯀꯣ꯫ ꯍꯥꯏꯗꯤ ꯅꯥꯒꯥꯒꯤ ꯏꯆꯦ ꯅꯣꯏꯅ ꯇꯣꯔꯆꯔ ꯇꯧꯔꯝꯕꯗꯣ ꯀꯣ, ꯍꯥ? ꯌꯨꯝ ꯊꯨꯒꯥꯏꯕꯤꯗꯅ ꯃꯍꯥꯛꯄꯨꯁꯨ ꯏꯀꯥꯏ ꯈꯨꯝꯅꯕ ꯃꯥꯡꯍꯟꯕꯤꯔꯝꯕꯗꯣ ꯑꯩꯈꯣꯏ ꯎꯍꯧꯗꯕ ꯅꯠꯇꯦ, ꯄꯨꯝꯅꯃꯛꯅ ꯎꯍꯧꯔꯤ ꯉꯥꯛꯇꯅꯤ꯫ ꯅꯪ ꯈꯛꯅ ꯎꯍꯧꯗꯦ ꯍꯥꯏꯔꯒ ꯌꯥꯄꯣꯠ ꯅꯠꯇꯦ, ꯅꯪ ꯈꯛꯅ ꯇꯧꯗꯦ ꯍꯥꯏꯔꯒ ꯌꯥꯄꯣꯠ ꯅꯠꯇꯦ꯫ ꯅꯈꯣꯏꯗꯤ ꯆꯤꯟ ꯊꯤꯕ ꯉꯝꯕ ꯃꯤ ꯉꯥꯛꯇꯅꯤ, ꯆꯤꯟꯁꯦ ꯆꯤꯟꯊꯤ ꯆꯤꯟꯊꯤ ꯊꯤꯕ ꯉꯝꯕ꯫ ꯅꯆꯤꯟꯁꯤꯡꯗꯣ ꯊꯤꯔꯒ ꯌꯥꯝꯅ ꯍꯔꯥꯎꯖꯕ꯫ ꯑꯗꯨꯅ ꯀꯩ ꯍꯥꯏꯇꯥꯔꯦ, ꯖꯦꯁꯤꯀꯥ ꯍꯥꯏꯕ ꯅꯨꯄꯤ, JCBꯁꯤꯗꯤꯅꯦ ꯈꯪꯕ꯭ꯔꯥ, ꯃꯊꯨꯟꯗꯒꯤꯅꯦ ꯑꯩꯈꯣꯏꯒꯤ ꯃꯩꯔꯥ ꯄꯥꯏꯕꯤꯅ ꯄꯥꯏꯕ ꯃꯩꯐꯨꯟꯗꯨꯅ ꯆꯨꯈꯠꯄ, ꯃꯥꯁꯤꯗꯤ ꯔꯣꯀꯦꯠ ꯕꯣꯝ ꯆꯨꯈꯠꯄ ꯑꯗꯨꯃꯥꯏꯅ ꯆꯨꯈꯠꯂꯒꯅꯦ ꯃꯊꯛꯇ ꯊꯥꯗꯈꯤꯕ꯫ ꯑꯗꯨꯒ ꯃꯈꯣꯏꯒꯤ ꯑꯁꯦꯡꯕ ꯂꯝꯗꯝꯗꯨꯗ ꯊꯥꯗꯔꯨꯕꯀꯣ꯫ ꯑꯗꯨꯅꯤ ꯍꯥꯏꯗꯤ ꯑꯣꯏꯗꯕ ꯄꯥꯗꯕ ꯉꯥꯡꯉꯤꯁꯦ ꯑꯩꯈꯣꯏꯅꯔꯥ ꯅꯠꯇ꯭ꯔꯒꯅ ꯃꯥꯅꯔꯥ ꯍꯥꯏꯕꯗꯣ ꯑꯩꯈꯣꯏ ꯀꯟꯐ꯭ꯌꯨꯁ ꯑꯃ ꯆꯠꯂꯦꯕ ꯀꯣ꯫ ꯑꯩꯅ ꯉꯥꯡꯉꯦ, ꯑꯩꯅ ꯆꯨꯝꯃꯦ ꯍꯥꯏꯕ, ꯑꯁꯤ ꯃꯤꯑꯣꯏꯕ ꯄꯨꯝꯅꯃꯛꯀꯤ ꯍꯧꯅꯁꯥ ꯑꯣꯏꯔ ꯃꯥꯜꯂꯦ꯫ ꯑꯗꯣ ꯖꯦꯁꯤꯀꯥ ꯃꯁꯥꯁꯨ ꯇꯧꯖꯔꯤꯃꯤ, ꯃꯥꯅ ꯉꯥꯡꯉꯤꯉꯩ ꯆꯨꯝꯃꯦ ꯍꯥꯏꯅ, ꯍꯥ? ꯃꯥꯅ ꯉꯥꯡꯉꯤ ꯄꯨꯝꯅꯃꯛ ꯆꯨꯝꯃꯦ꯫ ꯍꯥꯏꯗꯤ ꯂꯥꯟꯗꯤ ꯌꯥꯎꯕ ꯁꯨꯡꯎ ꯎꯗꯦꯅꯦ ꯅꯪꯗꯤ꯫ ꯑꯗꯨꯒ ꯉꯥꯡꯗꯣꯔꯛꯄꯗꯗꯤ ꯂꯥꯟ ꯌꯥꯎꯕꯒꯤ ꯇꯥꯏꯞꯇ ꯅꯪꯁꯦ ꯍꯦꯛ ꯉꯥꯡꯉꯛꯄꯀꯣ꯫ ꯑꯩꯈꯣꯏꯗꯤ ꯅꯍꯥꯟ ꯀꯩꯅꯣꯒ, ꯀꯩ ꯍꯥꯏꯒꯦꯅꯦ, ꯃꯊꯟꯇ ꯐꯨꯔꯤꯠ ꯁꯦꯒꯥꯏꯈꯤꯕ ꯅꯣꯏꯒꯤ ꯀꯨꯀꯤ ꯇꯥꯆꯥꯅꯨ ꯇꯥꯆꯞꯄꯤꯗꯣ, ꯑꯗꯨꯗꯣ ꯑꯩꯈꯣꯏꯗꯤ ꯅꯪ ꯑꯣꯏꯔ ꯃꯥꯜꯂꯦ ꯈꯜꯂꯨꯔꯦꯍꯦ꯫ ꯑꯗꯣ ꯅꯪꯗꯤ ꯅꯠꯂꯝꯗ꯭ꯔꯦ, ꯅꯈꯣꯏꯒꯤ ꯑꯗꯨꯝ ꯆꯞ ꯃꯥꯟꯅꯕ, ꯅꯪꯒ ꯆꯞ ꯃꯥꯟꯅꯕ ꯀꯣ, ꯃꯥꯏ ꯄꯥꯟꯗꯕ ꯍꯥꯏꯇꯥꯔꯦ꯫ ꯍꯥꯏꯗꯤ ꯅꯁꯥꯅ ꯇꯧꯕ ꯊꯕꯛꯇ ꯃꯤ ꯕ꯭ꯂꯦꯝ ꯇꯧꯕ, ꯅꯣꯏꯁꯦ ꯈꯔ ꯍꯩꯖꯕ ꯍꯥꯏꯇꯥꯔꯦ, ꯁꯤꯒꯨꯝꯕꯗ ꯑꯦꯛꯁꯄꯤꯔꯤꯌꯦꯟꯁ ꯂꯩꯕ ꯅꯣꯏꯁꯦ꯫ ꯅꯁꯥ ꯅꯁꯥꯅ ꯂꯥꯟꯖꯔꯨꯔꯒ ꯅꯁꯥ ꯅꯁꯥꯅ ꯇꯧꯖꯔꯨꯕ ꯀꯥꯏꯔꯨꯕ ꯊꯕꯛꯁꯤꯡꯗꯣ ꯃꯤꯉꯣꯟꯗ ꯒꯤꯠ ꯂꯧ ꯅꯝꯕ ꯈꯔ ꯍꯩꯖꯕ ꯍꯥꯏꯇꯥꯔꯦ ꯅꯣꯏꯁꯦ꯫ ꯅꯣꯏꯁꯦ ꯍꯥꯏꯗꯤ ꯊꯩꯅꯕꯗ ꯇꯟꯕ ꯃꯤ ꯌꯥꯎꯔꯛꯑꯦꯕꯀꯣ꯫ ꯑꯗꯨꯅ ꯍꯥꯏꯗꯤ ꯑꯩꯈꯣꯏꯗ ꯈꯨꯗꯣꯝꯕꯤ ꯎꯠꯄꯩ ꯃꯍꯨꯠꯇ ꯅꯁꯥ ꯅꯁꯥꯗ ꯈꯨꯗꯣꯝꯕꯤꯗ ꯆꯪꯉ ꯑꯣꯠꯂꯒ ꯌꯦꯡꯉꯣ, ꯑꯩꯈꯣꯏꯁꯦ ꯀꯔꯝꯕ ꯁꯥꯖꯠꯅꯣ ꯆꯠꯂꯤꯁꯦ ꯍꯥꯏꯅ꯫ ꯊꯃꯣꯏ ꯄꯥꯜꯂꯤ ꯀꯩꯗꯤ ꯍꯥꯏꯔꯛꯀꯅꯨ, ꯅꯈꯣꯏꯅ ꯊꯃꯣꯏ ꯄꯥꯜꯂꯝꯃꯗꯤꯅꯦ ꯊꯣꯛꯏꯕ ꯊꯧꯗꯣꯛꯁꯤꯡꯁꯦ ꯊꯣꯛꯑꯣꯏꯗꯕꯅꯦ, ꯂꯣꯏꯁꯤꯜꯂꯗꯕꯅꯤ ꯅꯍꯥꯟꯅ ꯀꯣ꯫ ꯑꯁꯤꯗꯩꯁꯤꯗ ꯃꯣꯕꯥꯏꯜꯗ ꯂꯥꯟ ꯇꯧ ꯂꯩꯔꯦ, ꯑꯗꯨ ꯇꯧ ꯂꯩꯔꯦ ꯍꯥꯏꯔꯛꯏꯁꯦ ꯑꯩꯈꯣꯏꯁꯨ ꯍꯥꯏꯍꯟꯅꯤꯡꯗꯦ꯫ ꯀꯩꯒꯤꯅꯣ ꯍꯥꯏꯗꯤ ꯅꯣꯏꯗꯅ ꯁꯨꯃꯥꯏꯅ ꯖꯒꯠ ꯖꯒꯠ ꯉꯥꯡꯉ ꯂꯩꯔꯒ ꯑꯩꯈꯣꯏ ꯇꯥꯅ ꯂꯩꯔꯗ꯭ꯔꯣ? ꯍꯥ? ꯅꯥꯀꯣꯡ ꯍꯥꯏꯗꯣ ꯄꯥꯜꯂꯤꯕꯅꯤꯅ ꯅꯪꯅ ꯆꯤꯟ ꯊꯤꯕ ꯀꯌꯥ ꯉꯥꯡꯉꯛꯏꯕ, ꯂꯣꯟꯆꯣꯞ ꯀꯌꯥ ꯉꯥꯡꯉꯛꯏꯕꯗꯣ, ꯅꯨꯄꯤ ꯑꯃ ꯑꯣꯏꯔꯒ ꯂꯣꯟꯆꯣꯞ ꯉꯥꯡꯉꯛꯏꯕꯁꯤꯡꯗꯣ ꯑꯩꯈꯣꯏꯗꯤ ꯅꯥꯀꯣꯡꯁꯦ ꯅꯞꯊꯤ ꯁꯧꯔꯦ꯫ ꯅꯣꯏꯒꯤ ꯋꯥꯗ ꯇꯥꯕꯗ ꯑꯩꯈꯣꯏ ꯅꯥꯇꯣꯟꯁꯦ ꯐꯨꯟꯖꯜꯂꯦꯕ, ꯅꯥꯀꯣꯡꯁꯦ ꯐꯨꯟꯖꯜꯂꯦꯕ ꯅꯣꯏꯒꯤ ꯋꯥꯁꯤꯡ, ꯅꯆꯤꯟ ꯊꯤꯕ ꯋꯥꯁꯤꯡꯗꯣ, ꯆꯦꯊꯤ ꯆꯦꯟꯊꯤ ꯊꯤꯕ꯫ ꯅꯣꯏꯅ ꯀꯔꯤ ꯇꯧꯔꯝꯃꯤ, ꯀꯗꯥꯏꯗ ꯀꯔꯤ ꯇꯧꯔꯝꯃꯤ ꯍꯥꯏꯕꯗꯨ ꯄ꯭ꯔꯨꯐ ꯂꯣꯏ ꯎꯔꯤ ꯄꯣꯠꯅꯤ꯫ ꯍꯥ? ꯅꯈꯣꯏꯒꯤ ꯀꯨꯀꯤ ꯅꯨꯄꯤꯗ ꯀꯌꯥꯝ ꯌꯥꯝꯅ ꯁꯥꯖꯠ ꯆꯨꯝꯃꯒ ꯂꯩꯔꯒꯦ? ꯎꯇꯣꯡ ꯆꯥꯛ ꯍꯧꯔꯤꯑꯕ, ꯎꯇꯣꯡ ꯆꯥꯛ ꯀꯟꯅ ꯍꯧꯔꯤ ꯁꯥꯈ꯭ꯔꯁꯤꯒ꯫ ꯑꯗꯣ ꯀꯩꯅꯣ ꯍꯥꯏꯗꯤ ꯁꯤꯗꯩꯁꯤꯗ ꯖꯦꯁꯤꯀꯥꯁꯦ ꯑꯝꯇ ꯎꯇꯣꯡ ꯆꯥꯛ ꯍꯧꯕ ꯑꯗꯨꯃꯥꯏꯅ ꯍꯧꯔꯗꯤ ꯑꯣꯟꯊꯣꯛ ꯅꯨꯡꯉꯥꯏꯅꯤꯗ꯫ ꯍꯪꯉꯣꯏ ꯄꯣꯔꯥꯕꯤꯅ ꯃꯩꯗ ꯂꯧꯕꯗꯣ ꯑꯗꯨꯃꯥꯏꯅ꯫ ꯅꯠꯇ꯭ꯔꯅꯦ? ꯍꯪꯉꯣꯏ ꯄꯣꯔꯥꯕꯤꯅ ꯃꯩꯗ ꯂꯧꯕ ꯑꯗꯨꯃꯥꯏꯅ ꯀꯥꯔꯨꯝ ꯀꯥꯔꯨꯝ ꯇꯧꯔ ꯊꯣꯛꯂꯛꯄꯗꯣꯀꯣ꯫ ꯃꯣꯏꯗꯤ ꯍꯪꯉꯣꯏꯁꯨ ꯌꯥꯎ ꯆꯥꯕꯅꯦ, ꯇꯨꯀꯠꯆꯩꯌꯦ꯫ ꯑꯩꯈꯣꯏꯗꯤ ꯇꯨꯀꯠꯆꯩꯌꯦ ꯑꯗꯨ ꯎꯕꯗ꯫ ꯍꯪꯉꯣꯏꯁꯨ ꯆꯥꯏꯌꯦ꯫ ꯃꯊꯤꯕꯣꯡꯗꯤ ꯆꯥꯅꯤꯡꯉꯥꯏꯗꯣ ꯂꯩꯇ꯭ꯔꯕꯅꯤꯅ ꯍꯪꯉꯣꯏꯒꯨꯝꯕ, ꯂꯤꯟꯒꯨꯝꯕ꯫ ꯑꯩꯈꯣꯏꯗꯗꯤ ꯂꯤꯟ ꯃꯥꯜꯂꯤꯒꯁꯨ ꯍꯥꯏꯔꯛꯏꯌꯦ꯫ ꯆꯠꯊꯣꯍꯦ! ꯂꯤꯟꯗꯤ ꯅꯣꯏꯅ ꯆꯥꯏꯅꯦ, ꯅꯊꯤꯕꯣꯡꯅ ꯆꯥꯕ ꯐꯪꯗꯕꯅꯤꯅ, ꯍꯤꯟꯖꯥꯡ ꯅꯥꯄꯤꯗꯣ ꯃꯔꯥꯡ ꯀꯥꯏꯗ꯭ꯔꯕꯅꯤꯅ, ꯍꯥ? ꯇꯝꯗꯒꯤ ꯍꯤꯟꯖꯥꯡ ꯅꯥꯄꯤ ꯄꯨꯈꯠꯇ꯭ꯔꯕ, ꯆꯦꯡ ꯆꯥꯛ ꯄꯨꯈꯠꯇ꯭ꯔꯕ, ꯅꯣꯏ ꯆꯤꯡꯗꯨꯗ ꯀꯃꯥꯏꯅ ꯆꯥꯗꯣꯏꯕ? ꯆꯔꯥ ꯍꯦꯜꯂ ꯁꯤꯖ ꯇꯥꯕ꯫ ꯀꯣ, ꯅꯣꯏꯅ ꯌꯥꯝꯅꯅꯦ ꯇꯧꯔꯤꯁꯤꯡꯗꯣ ꯌꯥꯝ ꯅꯥꯞ ꯆꯥꯗꯦ, ꯌꯥꯝ ꯄꯛꯇꯦ꯫ ꯅꯣꯏꯅ ꯇꯧꯔꯤꯕꯁꯤꯡ ꯌꯥꯝꯅ ꯑꯐꯥꯎ ꯁꯥꯖꯔꯤꯁꯤꯡꯗꯣ, ꯖꯦꯁꯤꯀꯥ ꯏꯕꯦꯝꯃꯅ ꯚꯤꯗꯤꯑꯣ ꯑꯃꯗꯁꯨ ꯍꯥꯏꯈꯤ ꯃꯌꯥꯝ, ꯏꯁꯤꯡ ꯊꯛꯄ ꯐꯪꯗ꯭ꯔꯦ, ꯆꯥꯕ ꯐꯪꯗ꯭ꯔꯦ, ꯑꯗꯨ ꯐꯪꯗ꯭ꯔꯦ, ꯑꯗꯥ ꯐꯪꯗ꯭ꯔꯦ, ꯑꯩꯈꯣꯏꯗ ꯍꯥꯏꯔꯛꯎ, ꯑꯩꯈꯣꯏ ꯄꯤꯕꯤꯒꯦ ꯀꯥꯏ꯫ ꯅꯪ ꯀꯌꯥꯝ ꯌꯥꯝꯅ ꯂꯩꯔꯒꯦ? ꯍꯥ, ꯖꯦꯁꯤꯀꯥ ꯏꯕꯦꯝꯃ, ꯅꯪ ꯀꯌꯥꯝ ꯌꯥꯝ ꯂꯩꯔꯒꯦ? ꯏꯕꯦꯝꯃ, ꯅꯪꯗꯤ ꯅꯠꯇꯦ, ꯅꯪ ꯃꯣꯇꯅꯤꯅꯤꯅꯦ ꯅꯪꯗꯤ꯫ ꯏꯁ꯫ ꯄꯨꯈꯠꯄꯅ ꯑꯩꯈꯣꯏꯒꯤ ꯇꯝꯗꯒꯤ ꯄꯨꯈꯠꯂꯒ ꯅꯊꯤꯕꯣꯡꯅꯤꯅ ꯆꯔꯥ ꯇꯝꯅ ꯆꯥꯔꯤꯉꯩꯗꯤ ꯍꯥꯏꯗ꯭ꯔꯤꯅꯦ꯫ ꯍꯥ? ꯍꯨꯏꯕꯨ ꯆꯥꯎꯅꯕ ꯌꯣꯛꯂꯒ ꯍꯨꯏꯕꯨꯗ ꯑꯣꯟꯈꯠꯂ ꯆꯤꯛꯑꯦ ꯍꯥꯏꯗꯣ ꯇꯧꯔꯦꯅꯦ ꯁꯤꯗꯤ ꯖꯦꯁꯤꯀꯥꯁꯤꯗꯤ꯫ ꯍꯥꯏ ꯖꯦꯁꯤꯕꯤ꯫ ꯑꯗꯨꯅꯦ ꯑꯩꯅ ꯍꯥꯏꯗꯣ, ꯖꯦꯁꯤꯕꯤ, ꯖꯦꯁꯤꯀꯦ ꯑꯣꯟꯁꯤꯜꯂꯣ ꯍꯥꯏꯅ ꯍꯥꯏꯔꯤꯗꯣ꯫ ꯖꯦꯁꯤꯀꯥ ꯀꯧꯕꯩ ꯃꯍꯨꯠꯇ ꯖꯦꯁꯤꯕꯤ ꯑꯣꯟꯁꯤꯜꯂꯣ ꯃꯌꯥꯝ ꯍꯥꯏꯔꯁꯦꯕ ꯃꯥꯁꯦꯀꯣ꯫ ꯑꯗꯣ ꯑꯩꯈꯣꯏ ꯃꯌꯥꯝꯅ ꯊꯣꯟꯕꯤꯔ ꯂꯣꯏꯔꯦꯗ, ꯖꯦꯁꯤꯕꯤ ꯍꯥꯏꯅꯀꯣ꯫ ꯍꯥ? ꯑꯗꯣ ꯃꯌꯥꯝ, ꯉꯁꯤꯗꯤ ꯖꯦꯁꯤꯀꯥꯒꯤ ꯃꯊꯛꯇ ꯈꯔꯗꯤ ꯅꯩꯊꯔꯦ꯫ ꯑꯗꯨꯕꯨ ꯃꯥꯅ ꯁꯤꯗ ꯁꯨꯝ ꯍꯦꯟꯖꯜꯂꯛꯑꯗꯤ ꯑꯇꯩꯁꯨ ꯅꯩꯔꯛꯈꯤꯅꯤ ꯀꯣ꯫ ꯑꯩꯈꯣꯏꯁꯨ ꯉꯥꯡꯕ ꯀꯥꯏꯁꯤ ꯌꯥꯝ ꯍꯩꯌꯦ, ꯃꯥꯇ ꯅꯠꯇꯦ ꯃꯆꯤꯟ ꯊꯤꯔꯤꯁꯦꯀꯣ꯫ ꯑꯩꯈꯣꯏꯁꯨ ꯌꯥꯝ ꯍꯩꯌꯦ꯫ ꯃꯩꯇꯩ ꯅꯨꯄꯤꯅ ꯂꯣꯟꯊꯔꯛꯑꯗꯤꯅꯦ ꯀꯔꯤ ꯑꯣꯏꯅꯤ ꯍꯥꯏꯗꯣ ꯈꯪꯉꯣꯍꯦ ꯅꯪꯁꯨ꯫ ꯑꯗꯨꯅ ꯃꯌꯥꯝ ꯚꯤꯗꯤꯑꯣꯁꯦ ꯃꯈꯥ ꯑꯇꯩ ꯁꯥꯡꯖꯔꯔꯣꯏꯒꯦ꯫ ꯉꯁꯤꯒꯤꯗꯤ ꯃꯇꯥꯡ ꯑꯁꯤꯗ ꯂꯣꯏꯁꯤꯟꯖꯔꯒꯦ꯫ ꯕꯥꯏ ꯕꯥꯏ꯫